ꯀꯩꯅꯣ ꯏꯃꯥꯟ ꯇꯧꯔꯤꯁꯤꯕꯣ ꯀꯅꯥꯅ ꯁꯤ ꯇꯧ ꯍꯥꯏꯒꯦꯕ ꯀꯅꯥꯁꯨ ꯍꯥꯏꯗꯦꯗ 이마는 좀 ꯃꯧ ꯂꯩꯁꯤ ꯀꯩꯗꯧꯒꯦꯕ ꯂꯩꯁꯅꯥꯗ ꯍꯥꯏꯕ ꯌꯥꯗꯕ꯭ꯔ 이마 ꯍꯦ ꯂꯩꯁꯅꯥ ꯂꯩꯁꯅꯥ ꯇꯥꯔꯦ ꯅꯪꯉꯣꯟꯗꯅꯦ ꯑꯩ ꯍꯥꯏꯁꯦ ꯍꯜꯂꯛꯄ ꯀꯌꯥꯝ ꯀꯨꯏꯔꯒꯦ ꯑꯝꯇ ꯇꯥꯍꯧꯗꯔꯦ ꯍꯜꯂꯛꯄ ꯀꯌꯥꯝ ꯀꯨꯏꯔꯒꯦ ꯑꯃꯠꯇ ꯇꯥꯍꯧꯗ꯭ꯔꯦ ꯅꯪ ꯀꯩꯗꯧ ꯂꯩꯒꯦꯕ ꯏꯃꯥꯅ ꯊꯕꯛ ꯁꯨꯔꯤꯁꯤ ꯅꯪ ꯇꯧ ꯍꯥꯏꯕ ꯅꯠꯇ꯭ꯔꯣ 이봉아 ꯅꯪꯕꯨ ꯑꯝꯇ ꯇꯞꯊꯧꯒꯦ ꯇꯧꯔꯒꯦ ꯀꯩ ꯊꯕꯛꯅꯣ ꯏꯃꯥ ꯑꯩꯉꯣꯟꯗ ꯑꯗꯨꯝ ꯍꯥꯏꯔꯛꯎ ꯌꯥꯗ꯭ꯔꯣ ꯍꯦ ꯇꯥꯅꯤꯡꯗꯦ ꯅꯪꯅ ꯅꯔꯩ ꯏꯀꯣꯟ ꯀꯣꯜꯂꯗꯅ ꯑꯐꯕꯒ ꯁꯥꯔꯗꯅ ꯃꯁꯤꯗ ꯍꯥꯠꯂꯒꯦ 이마 ꯉꯥꯟꯕ 이마 ꯇꯞꯊꯧꯒꯦ ꯇꯧꯔꯒꯦ ꯀꯩꯗꯧꯅꯔꯦ ꯗꯥꯀꯣꯔꯣ ꯃꯥꯅ ꯑꯩ ꯐꯨꯔꯤꯅꯤꯅꯦ ꯑꯦ ꯅꯪ ꯁꯤꯅꯤꯀꯣ ꯑꯩ ꯉꯥꯟꯕ ꯀꯩꯒꯤꯅꯣ ꯅꯪ ꯂꯩꯁꯅꯥ ꯐꯨꯕꯤꯔꯤꯗꯤ ꯇꯥꯆꯧ ꯃꯁꯤ ꯐꯨꯗꯔ ꯐꯗꯧꯅꯤ ꯉꯥꯟꯕ ꯃꯥꯅ ꯏꯃꯥꯗ ꯊꯕꯛ ꯁꯨꯍꯜꯂꯤꯅꯤ ꯀꯔꯤ ꯀꯣꯔꯧ 이마 ꯊꯕꯛ ꯁꯨꯍꯜꯂꯦꯕ ꯑꯝꯇ ꯉꯥꯏꯈꯨꯑꯣ ꯃꯥꯅ ꯊꯣꯏ. ꯁꯨꯍꯟꯕ ꯅꯠꯇꯤꯌꯦ ꯊꯣꯏ ꯑꯩꯅ ꯇꯥꯔꯤꯕꯅ ꯁꯨꯍꯟꯕꯅꯦ 이마 ꯑꯝꯇ ꯉꯥꯏꯈꯣ ꯕ꯭ꯔꯕ ꯊꯣꯛꯂꯛꯑꯣ ꯃꯄꯥꯟꯗ ꯊꯣꯛꯂꯛꯑꯣ ꯍꯥꯏꯕꯅꯦ ꯑꯉꯥꯡꯁꯤꯡꯗ ꯇꯥꯏꯅꯕꯤꯅꯨ ꯍꯥꯏꯕꯅꯦ ꯏꯕꯣꯆꯧꯕ 이마 ꯑꯝꯇ ꯇꯨꯃꯤꯟ ꯂꯩꯌꯨ ꯀꯩꯁꯨ ꯇꯧꯔꯣꯏ ꯊꯣꯛꯂꯛꯇ꯭ꯔꯤꯕꯣ ꯅꯪꯕꯣ ꯑꯉꯥꯡꯗ ꯇꯥꯏꯅꯕꯤꯅꯨ ꯍꯥꯏꯕꯅꯦ ꯕ꯭ꯔꯕ ꯊꯣꯛꯂꯛꯑꯣꯅꯦ ꯀꯩꯗꯧꯔꯤꯒꯦ ꯁꯤꯗ ꯊꯣꯛꯂꯛꯑꯣ ꯍꯥꯏꯕꯅꯦ ꯀꯩꯗꯧꯕ ꯌꯥꯎꯔꯒꯦ ꯀꯩꯗꯧꯕ ꯌꯥꯎꯔꯒꯦꯕꯨ ꯀꯩꯅꯣ 이마 ꯊꯕꯛ ꯁꯨꯍꯜꯂꯤꯁꯤ ꯀꯩꯒꯤꯅꯣ ꯍꯥꯏꯕꯅꯤ ꯇꯤꯚꯤ ꯌꯦꯡꯗꯅ ꯅꯀꯦ ꯁꯦꯝꯗꯅ ꯂꯩꯔꯝꯒꯅꯤꯕ ꯅꯪ ꯍꯥ 이마 ꯑꯩꯁꯨ ꯐꯤ ꯁꯨꯔꯤꯉꯩ ꯈꯪꯍꯧꯗ꯭ꯔꯦ ꯑꯩꯈꯣꯏꯗ ꯑꯗꯨꯝ ꯍꯥꯏꯌꯨ ꯌꯥꯗ꯭ꯔꯣ ꯑꯁ ꯏꯕꯦꯝꯃ ꯅꯣꯏ ꯅꯨꯄꯥꯁꯤꯡꯁꯦ ꯑꯩ ꯀꯣꯛ ꯌꯥꯝ ꯑꯩꯅ ꯉꯥꯎꯋꯦ ꯍꯥꯏꯕꯗꯤ ꯅꯪ ꯐꯤ ꯁꯨꯒꯦꯔꯥ ꯊꯕꯛ ꯇꯧꯒꯦꯔꯥ 이마ꯊꯕꯛ ꯁꯨꯒꯅꯨ ꯄꯣꯊꯥꯍꯜꯂꯨ ꯅꯨꯡꯉꯥꯏ ꯊꯝꯃꯣ ꯍꯥꯏꯕ ꯅꯠꯇ꯭ꯔꯕ ꯅꯪꯗ ꯐꯨꯔꯒ ꯂꯣꯏꯔꯦꯗ ꯑꯩ ꯆꯦꯡꯒꯗ꯭ꯔꯣ ꯑꯩ ꯆꯦꯡꯒꯗ꯭ꯔꯣ 푸달로 아니면 푸달로 ꯑꯩ ꯊꯣꯛꯂꯛꯑꯣ ꯂꯨꯝꯅ ꯀꯥꯟꯅꯔꯣ ꯊꯣꯛꯂꯣꯏ ꯊꯣꯛꯂꯛꯑꯣ ꯍꯥꯏꯕ ꯗꯥꯀꯣꯔꯣ ꯅꯪ ꯂꯨꯝꯃꯤꯅꯦꯅ ꯀꯔꯤꯝ ꯀꯥꯟꯅꯔꯣꯏꯌꯦ ꯅꯪ ꯂꯨꯝꯃꯤꯅꯦ ꯇꯩꯗꯣ ꯑꯩ ꯆꯪꯉꯛꯇ꯭ꯔꯤꯉꯩ ꯊꯨꯅ ꯊꯣꯛꯂꯛꯑꯣ ꯊꯣꯛꯂꯣꯏ ꯅꯪ ꯍꯥꯏꯔꯗꯅ ꯌꯥꯔꯔꯣꯏꯗ ꯗꯥꯀꯣꯔꯣ ꯅꯪ ꯊꯣꯛꯂꯛꯑꯣꯁꯤ ꯌꯥꯔꯣꯏ ꯑꯩ ꯂꯩꯔꯤꯉꯩꯗꯅꯦ ꯏꯆꯦꯒꯤ ꯃꯇꯨ ꯅꯥꯝꯃꯐꯥꯎ ꯁꯣꯛꯄ ꯌꯥꯔꯣꯏ ꯑꯩ ꯂꯩꯔꯤ ꯀꯥꯏꯅ ꯑꯩꯗꯤ ꯃꯤ ꯅꯠꯇꯕꯗꯧꯅ ꯂꯧꯕ ꯐꯔꯅꯤ ꯀꯩꯅꯣ ꯅꯣꯏꯁꯤꯕꯣ ꯑꯦ ꯃꯇꯨꯡꯗ 이마ꯕꯨ ꯊꯕꯛ ꯁꯨꯍꯜꯂꯗꯤꯅꯦ ꯅꯪ ꯐꯔꯣꯏꯍꯦ 이마 시다 ꯐꯝ무세 ꯐꯝꯃꯣꯕ 이마 이마 세 ꯐꯝꯃꯣꯕ ꯐꯝꯃꯣꯕꯁꯦ 이마 ꯑꯩꯈꯣꯏꯅ ꯌꯦꯡꯉꯤꯁꯤ 이마ꯒꯤꯗꯃꯛꯇꯅꯤ ꯑꯩꯅ ꯁꯤꯠꯄ ꯁꯤꯒꯤ ꯊꯨꯜꯂꯨꯝꯕꯤꯁꯤꯗ ꯂꯣꯏꯕ ꯁꯨꯡꯅꯥꯏ ꯅꯥꯏꯗꯦ ꯑꯩꯅ ꯁꯤꯠꯇꯅ ꯑꯗꯨꯝ ꯂꯩꯔꯦ ꯍꯥꯏꯕ ꯅꯣꯡꯃꯇꯒ ꯃꯇꯦꯡ ꯄꯥꯡꯕꯤꯗꯦ ꯇꯥꯃꯣ ꯀꯩꯗꯧꯔꯒꯦ 이마ꯅꯕ ꯊꯕꯛ ꯃꯌꯥꯝ ꯁꯨꯍꯜꯂꯤꯅꯤꯅꯦ ꯃꯥꯅꯤ ꯑꯩꯈꯣꯏꯕꯨ ꯃꯤꯅꯥꯏꯒꯤ ꯇꯥꯏꯞꯇ ꯑꯁꯦꯡꯕꯩ ꯁꯣꯟꯕ꯭ꯔꯅꯦ ꯍꯧꯖꯤꯛ ꯁꯣꯟꯕꯩꯗꯣ ꯅꯪ ꯅꯥꯕꯤ ꯇꯧꯗ꯭ꯔꯣ ꯑꯁ ꯉꯥꯏꯈꯣ ꯑꯩ ꯌꯥꯝ ꯆꯥꯏꯗ ꯑꯩ ꯇꯧꯒꯦ ꯉꯥꯏꯈꯣ 이마 ꯇꯥꯕ꯭ꯔꯣ ꯋꯥꯆꯞ ꯇꯥꯕꯤ ꯉꯥꯡꯅꯁꯦ ꯉꯁꯤꯗꯤ ꯊꯣꯛꯂꯛꯑꯣ ꯍꯥꯏꯕꯅꯦ ꯑꯩꯒꯤ ꯅꯨꯄꯤꯗ ꯊꯕꯛ ꯁꯨꯍꯟꯕ ꯀꯩꯗꯧꯔꯦ 이마랑 너무 누비 ꯊꯕꯛ 수할라 ꯆꯨꯝꯕ꯭ꯔꯣ ꯆꯨꯝꯃꯤ ꯑꯩꯅ 수ꯍꯟꯒꯦ ꯌꯥꯎꯅ 수ꯍꯜꯂꯤꯕꯅꯤ 이마ꯃꯗꯨ ꯍꯦꯃꯜꯂꯤꯗ ꯃꯣꯏꯕꯨ ꯃꯤꯅꯥꯏꯒꯤ ꯇꯥꯏꯞꯇ ꯃꯧ ꯍꯥꯏꯁꯤꯗꯤꯅꯦ ꯌꯨꯝꯒꯤ ꯊꯕꯛ ꯁꯨꯅꯕ ꯂꯥꯛꯏꯕ ꯀꯨꯁꯤꯅꯤ ꯑꯩꯒꯤ ꯀꯨꯁꯤ 이마ꯃꯗꯨ ꯍꯦꯃꯜꯂꯤ다 ꯃꯣꯏꯕꯨ ꯁꯥ ꯉꯥꯒꯤ ꯇꯥꯏꯞꯇ ꯃꯧ ꯍꯥꯏꯁꯤꯗꯤꯅꯦ ꯃꯤꯅꯥꯏ ꯌꯨꯝꯒꯤ ꯊꯕꯛ ꯁꯨꯅꯕ ꯀꯩꯅꯣ ꯂꯩꯗꯨꯕꯣ ꯑꯇꯣꯟ ꯑꯃꯨꯛ ꯇꯥꯏꯅꯦ ꯀꯩꯗꯧꯅꯔꯒꯦ ꯇꯥꯃꯣ ꯏꯃꯥꯅ ꯑꯩꯈꯣꯏꯕꯨ ꯊꯕꯛ ꯃꯌꯥꯝ ꯁꯨꯍꯜꯂꯤꯕ ꯑꯩꯈꯣꯏꯕꯨ ꯃꯤꯅꯥꯏꯒꯤ ꯇꯥꯏꯞꯇ ꯆꯨꯝꯕ꯭ꯔ ꯏꯃꯥ ꯍꯥꯏꯁꯤꯕꯣ ꯆꯨꯝꯃꯤ ꯑꯁ ꯌꯥꯎꯗꯦ ꯏꯃꯥꯗꯨꯗꯤ ꯀꯩꯅꯣ ꯌꯥꯗꯕ ꯍꯥꯏꯗꯤ 이마ꯅ ꯄꯥꯝꯃꯤꯁꯤ ꯀꯩꯅꯣꯕ ꯅꯪ ꯅꯨꯄꯤꯁꯤ ꯌꯥꯝ ꯃꯣꯠꯄ ꯄꯥꯝꯃꯤꯁꯤ ꯀꯩꯒꯤꯅꯣꯕ ꯏꯃꯥꯅ ꯑꯩꯅ ꯄꯥꯝꯕꯗꯤꯅꯦ ꯃꯧ ꯑꯅꯤꯁꯦ ꯈꯨꯗꯣꯝꯕꯤꯁꯤꯗ ꯎꯪꯕ 이마 모두 야로이다 ꯀꯔꯤꯒꯤ ꯌꯥꯗꯅꯤ 너무 스푸르게 라오네 스푸르게 부절로 그동다 이자 복잡해 마해야래 이자 복잡해 마해야래 에이 무시기 바다래 깔라깔라게 똑같지요 이자 복잡해 마해야래 아야 소리다 나이 보면 사우로 아무것도 타오고 사우로세 사우로 버세 사우로 버세 제가 꺼내 샤우기네 사우로메 제가 꺼내 샤우기네 봐 제 사우로 버 이마디네 레미네도 좋아해 이두디 레미네도 봐야 돼 에 사우로 버세 사우니 이마가 레미네 어디 나가 레미네 어디
사오나봐. Ngasay na duwa ta haibur tawke. Nang 이 다이지. Nang 답이든 그나 답이든. Adudi khangbra. 에. Ibema, nangnadi koidadana kauriba. Mado chatnabidane maring marangi. Nangna da kaubudo kauni. Itay kauko. Câu cái xuống cái đẹp bông phong nữa rồi hai bro hai rồi đấy 야데 마두 야데 아이코이 ꯆꯠꯅꯕꯤ ꯊꯨꯒꯥꯏꯕ 야데 이때이 ꯀꯧꯒꯗꯕꯅꯤ ꯈꯨꯗꯛꯁꯤꯗ ꯑꯩꯈꯣꯏ ꯁꯦꯝꯗꯣꯛꯀꯗꯕꯅꯤ ꯍꯧꯖꯤꯛꯃꯛ 이때이 ꯀꯧꯅꯦ Kauge babu. ꯀꯧꯅꯦ Ite. 손어 수비지디. 하오에. 나마이 맛. 하오에. 시시거나 이 돈인데. 만들어가 좀 이래요, 봐. Cây hầm thắt giờ đồ khô kìa. 아이디야 아니다. Hai ba cái nổ. 야 아니다 이. Xe hấp cái xe. Cha này cô. Chẳng gì đi. Nào có đâu. Na thibom sa bada sin do khaga thapop bani. Phun nam si dana. Hai, madu yade. Nang adi ko idrimena. Da korau ko riba. Itai ko. 가이노 민거 아마 거기 하이브로 또 거기 거기 나 봐봐 거 예예 민거 가이노 Hai, madu yade. Itai ko da bani. Hauji ma itai ko. 하오에. Ai 시더래다. 그래오르게. 그래오르게매. 싸버디 보디도 짜네 강데 짜다 짜살리. 싸버도 마마로이냐. Ai khana ma tekse kalthala yengdradi yaroi. Bangoda honi chicken ju chawa yade. 아이씨. 레시나. Kaino? 낭기시. Kaino haibane? 낭북도 안강 야오래 해봐. Kaiba. Kaino haisibo. Kaino. Oning mana si đấy. Anh không nào mà sẽ lên thật là cái gì à rồi. Chỉ cần sao ra để. 그러게. 짜노 돼야 돼. 나 티봉이 와라 방금 그래. Taring thế. Oning mana ngắm mai đó sao là cái này. 예. 아이씨. 강은 것이래. 생나요? 마빠로 가노. 생나요? 마빠로 가 하미네. 생나하게도 마빠로 가나요? 마빠로 가. 하게 나요. 아유. 하나 마빠로 가나요? 녹주 거래. Taring thế. 그래 하게 명. Nang ta daga na oi dauri ge.